ꯊꯧꯕꯥꯜ ꯗꯤꯁꯇ꯭ꯔꯤꯛꯀꯤ ꯊꯧꯕꯥꯜ CD ꯕ꯭ꯂꯣꯛꯀꯤ ꯃꯈꯥꯗ ꯂꯩꯕ ꯈꯥꯉꯕꯣꯛ ꯄꯥꯔꯠ 3 ꯒ꯭ꯔꯥꯝ ꯄꯟꯆꯥꯌꯠꯀꯤ ꯁꯣꯁꯤꯌꯦꯜ ꯑꯣꯗꯤꯠ ꯒ꯭ꯔꯥꯝ ꯁꯚꯥ ꯃꯤꯐꯝ ꯑꯃ GP ꯑꯁꯤꯒꯤ ꯃꯤꯌꯥꯝꯒ ꯂꯣꯏꯅꯅ ꯗꯤꯄꯥꯔꯠꯃꯦꯟꯠꯁꯤꯡꯒꯤ ꯑꯣꯐꯤꯁꯤꯌꯦꯜ ꯀꯌꯥꯒ ꯂꯣꯏꯅꯅ ꯈꯥꯉꯕꯣꯛ ꯄꯥꯔꯠ 3 ꯈꯨꯅꯧ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ MGNREGA 2023-24, PMAY-G 2021-22 ꯑꯃꯗꯤ 2023-24ꯒ ꯃꯔꯤ ꯂꯩꯅꯅ ꯑꯦꯖꯦꯟꯗꯥ ꯑꯍꯨꯝꯗ ꯄꯥꯡꯊꯣꯛꯈꯤꯕ ꯁꯣꯁꯤꯌꯦꯜ ꯑꯣꯗꯤꯠ ꯒ꯭ꯔꯥꯝ ꯁꯚꯥ ꯑꯗꯨꯗ ꯈꯥꯉꯕꯣꯛ ꯄꯥꯔꯠ 3 ꯒ꯭ꯔꯥꯝ ꯄꯟꯆꯥꯌꯠ ꯑꯦꯗꯃꯤꯅꯤꯁꯇ꯭ꯔꯦꯇꯤꯚ ꯀꯃꯤꯇꯤꯒꯤ ꯆꯦꯌꯔꯄꯔꯁꯟ ꯃꯣꯏꯔꯥꯡꯊꯦꯝ ꯃꯍꯦꯟ ꯁꯤꯡ, ꯃꯅꯤꯄꯨꯔ ꯁꯣꯁꯤꯌꯦꯜ ꯑꯣꯗꯤꯠ ꯑꯦꯖꯦꯟꯁꯤꯒꯤ ꯑꯣꯗꯤꯇꯔ TH Shantikumar ꯁꯤꯡ, ꯗꯤꯁꯇ꯭ꯔꯤꯛ ꯁꯣꯁꯤꯌꯦꯜ ꯋꯦꯜꯐꯤꯌꯔ ꯑꯣꯐꯤꯁꯔ ꯊꯧꯕꯥꯜ ꯀꯥꯡꯉꯨꯖꯝ ꯅꯣꯡꯄꯣꯛꯉꯥꯟꯕ ꯁꯂꯥꯏꯁꯥ, DSWO ꯊꯧꯕꯥꯜꯒꯤ ꯄ꯭ꯔꯣꯁꯊꯦꯇꯤꯛꯁ ꯑꯦꯟ ꯑꯣꯔꯊꯣꯇꯤꯛꯁ ꯐꯖꯇꯣꯟ ꯅꯤꯉꯣꯝꯕꯝ, MGNREGA ꯊꯧꯕꯥꯜꯒꯤ ꯑꯣꯝꯕꯨꯗꯁꯃꯦꯟ O Biren ꯁꯤꯡ, ꯈꯥꯉꯕꯣꯛ ꯄꯥꯔꯠ 3 GPꯒꯤ ꯄꯟꯆꯥꯌꯠ ꯁꯦꯀ꯭ꯔꯦꯇꯔꯤ ꯁꯥꯄꯝ ꯃꯪꯒꯤꯖꯥꯎ ꯁꯤꯡ ꯑꯃꯗꯤ GP ꯑꯁꯤꯒꯤ ꯋꯥꯔꯗ 10ꯒꯤ ꯋꯥꯔꯗ ꯃꯦꯝꯕꯔꯁꯤꯡꯁꯨ ꯁꯔꯨꯛ ꯌꯥꯈꯤ꯫